Shri G.A. Rabichandra Sharma, Member of Parliament, Inner Lok Sabha. ꯃꯅꯤꯄꯨꯔꯒꯤ ꯑꯥꯔꯇꯤꯁꯁꯤꯡꯁꯦ ꯅꯨꯡꯉꯥꯏ ꯌꯥꯏꯐꯗꯕꯅꯦ꯫ ꯌꯥꯝ ꯋꯥꯕ꯫ ꯑꯩꯅ ꯎꯕꯗ ꯑꯩꯈꯣꯏꯒꯤ ꯐꯤꯂꯝꯒꯤ ꯑꯦꯛꯇꯔ ꯑꯦꯛꯇ꯭ꯔꯦꯁꯀꯕꯨꯗꯤ ꯄꯩꯁꯥ ꯄꯥꯏ ꯍꯥꯏꯕ ꯑꯃꯗꯤ ꯈꯪꯉꯦ ꯍꯧꯖꯤꯛ꯫ ꯃꯣꯏꯁꯦ ꯔꯤꯂꯦꯇꯤꯚꯂꯤ ꯄꯩꯁꯥ ꯄꯥꯏ꯫ ꯑꯗꯨꯒ ꯁ꯭ꯄꯣꯔꯠꯁ ꯑꯦꯟ ꯀꯜꯆꯔꯗ ꯉꯥꯎꯔꯒ ꯑꯩꯈꯣꯏꯅ ꯃꯅꯤꯄꯨꯔꯒꯤ ꯏꯖꯠ ꯂꯩꯔꯦ ꯍꯥꯏꯔꯤꯕ ꯀꯥꯡꯕꯨꯁꯤꯡꯁꯤꯗꯤ ꯑꯩꯒꯤ ꯑꯦꯛꯁꯄꯤꯔꯤꯌꯦꯟꯁ, ꯑꯩꯅ ꯎꯕꯗꯗꯤꯅꯦ, 100ꯒꯤ ꯃꯅꯨꯡꯗ 90ꯗꯤ ꯃꯥꯒꯤ ꯄꯦꯁꯟ, ꯃꯥꯒꯤ ꯄꯥꯝꯖꯕꯗꯨ ꯉꯥꯎꯔ ꯆꯠꯄ ꯃꯥꯜꯂꯦ꯫ ꯑꯀꯣꯟ ꯈꯔ ꯈꯛꯇꯅꯦꯕ ꯅꯨꯡꯉꯥꯏ ꯌꯥꯏꯐꯅ ꯂꯩꯔꯤꯁꯦ꯫ ꯌꯥꯝ ꯊꯤ ꯋꯥꯅ ꯍꯣꯠꯅꯩ꯫ ꯑꯩꯁꯨ ꯑꯩꯒꯤ ꯐꯥꯔꯁ ꯐꯤꯆꯔ ꯐꯤꯂꯝꯗ ꯅꯝꯈꯤꯕꯗ 15 ꯂꯥꯛꯁ ꯊꯥꯗꯔꯤꯅꯦ꯫ ꯏꯁꯥꯅ ꯑꯣꯟ ꯄ꯭ꯔꯣꯗ꯭ꯌꯨꯁ ꯇꯧꯗꯣꯏꯅꯤ꯫ ꯗꯦꯜꯂꯤꯗ ꯅꯝꯃꯤꯅꯤ, ꯃꯅꯤꯄꯨꯔꯒ ꯗꯦꯜꯂꯤꯒꯗ ꯅꯝꯕ ꯁꯤꯅꯦꯃꯥ꯫ It's a struggle. ꯅꯪꯒꯤ ꯄꯦꯁꯟꯗꯨꯅ ꯇꯧꯕꯒꯤ ꯋꯥꯅꯦꯕ, ꯄꯥꯝꯖꯕ꯫ ꯑꯗꯨꯅ ꯑꯩꯈꯣꯏꯒꯤ ꯐꯤꯂꯝ ꯅꯝꯃꯤ ꯀꯥꯡꯕꯨꯁꯤꯡꯁꯤꯁꯨ, ꯐꯤꯂꯝ ꯐꯣꯔꯝꯗꯒ ꯅꯝꯃꯤ ꯃꯌꯥꯝꯁꯦ, ꯑꯩ ꯁꯨꯝ ꯈꯟꯖꯕꯒꯤ ꯋꯥꯅꯤ, ꯇꯥꯃꯣꯁꯨ ꯌꯥꯎꯔꯤ꯫ ꯁꯤꯁꯨ 100ꯒꯤ ꯃꯅꯨꯡꯗꯅꯦ, ꯇꯣꯡꯉꯝꯗꯧꯕ ꯃꯤꯁꯦ ꯑꯩꯅ ꯈꯟꯕꯗ 20% ꯑꯣꯏꯔꯝꯒꯗ꯭ꯔꯥ꯫ ꯃꯣꯏ 20, 100ꯅ ꯃꯣꯏ 20ꯃꯨꯛꯀ ꯇꯣꯡꯉꯝꯒꯅꯤ꯫ ꯑꯇꯩꯗꯤ ꯃꯍꯨꯠ ꯉꯁꯥꯏ ꯄꯥꯝꯖꯕꯗꯨꯅ ꯃꯥꯏ ꯁꯤꯅꯦꯃꯥ ꯑꯃ ꯅꯝꯃꯦꯗꯨꯅꯦꯕ꯫ ꯑꯃ ꯅꯝꯃꯒ ꯁ꯭ꯀ꯭ꯔꯤꯟꯗ ꯌꯦꯡꯉ ꯇꯥꯔꯛꯄꯗ ꯃꯥꯅ ꯅꯨꯡꯉꯥꯏꯖꯕꯗꯣ ꯑꯗꯨꯅꯦꯕ꯫ ꯑꯗꯨ ꯉꯥꯛꯇ ꯑꯣꯏꯅ ꯇꯧꯕꯅꯦ ꯑꯩꯈꯣꯏꯒꯤ ꯑꯥꯔꯇꯤꯁꯁꯤꯡꯁꯦ, ꯃꯔꯨ ꯑꯣꯏꯅꯀꯣ꯫ ꯁ꯭ꯄꯣꯔꯠꯁꯁꯨ ꯆꯞ ꯃꯥꯟꯅꯩ꯫ ꯑꯩꯁꯦ ꯄꯥꯔꯂꯤꯌꯥꯃꯦꯟꯇꯔꯤ ꯀꯃꯤꯇꯤꯒꯤꯁꯨ ꯁ꯭ꯄꯣꯔꯠꯁꯁꯨ ꯌꯥꯎꯋꯦꯕ꯫ ꯑꯩ ꯍꯥꯏꯖꯔꯤꯁꯦ, ꯑꯩꯅ ꯍꯦꯛ ꯎꯅꯔꯤꯕ ꯁ꯭ꯄꯣꯔꯠꯁ ꯄꯔꯁꯟꯁꯤꯡꯁꯦ ꯃꯁꯥꯒꯤ ꯁ꯭ꯇ꯭ꯔꯒꯜ ꯉꯥꯛꯇꯅꯤ꯫ ꯑꯦꯋꯥꯔꯗ ꯐꯪꯉꯀꯥꯟꯗ ꯁꯔꯀꯥꯔꯅ ꯊꯕꯛ ꯍꯥꯞꯄꯤꯕ ꯍꯥꯏꯗꯨꯅꯅꯦ, ꯕꯠ ꯃꯗꯨ ꯂꯥꯛꯅꯕꯒꯤ ꯖꯔꯅꯤꯗ ꯑꯗꯨ ꯂꯈꯥ ꯐꯪꯗꯅ ꯆꯠꯈꯤꯕ ꯄ꯭ꯂꯦꯌꯔ ꯃꯌꯥꯝ ꯌꯥꯎꯔꯤ꯫ ꯅꯦꯁꯅꯦꯜ ꯂꯦꯚꯦꯜꯗ ꯁꯥꯟꯅꯕ ꯑꯩꯈꯣꯏꯅ ꯃꯃꯤꯡ ꯁꯨꯛꯈꯪ ꯈꯪꯈꯤꯗ꯭ꯔꯕ ꯃꯤ ꯄꯩꯉꯩ ꯂꯩ꯫ ꯕꯠ ꯃꯣꯏ ꯃꯌꯥꯝꯗꯨꯒꯤ ꯑꯦꯐꯔꯠꯇꯨꯗꯒꯤ ꯑꯃꯅꯤ ꯆꯠ ꯂꯥꯎꯅ ꯑꯦꯋꯥꯔꯗ ꯐꯪꯀꯥꯟꯗ ꯑꯩꯈꯣꯏꯅ ꯃꯅꯤꯄꯨꯔꯒꯤ ꯄ꯭ꯔꯥꯏꯗ ꯍꯥꯏꯖꯕꯒꯤ ꯋꯥꯅꯤ꯫ ꯑꯗꯨꯅ ꯑꯥꯔꯇꯤꯁꯀ ꯁ꯭ꯄꯣꯔꯠꯁ ꯄꯔꯁꯟꯁꯤꯡꯒꯁꯦ ꯑꯩꯈꯣꯏꯒꯤ ꯃꯅꯤꯄꯨꯔꯒꯤ ꯁꯛꯇꯥꯛꯄꯗ, ꯃꯌꯥꯝꯅ ꯍꯥꯏꯔꯤꯕ ꯁꯛꯇꯥꯛꯄꯗ ꯅꯠꯇꯕ, ꯏꯪꯂꯤꯁ ꯋꯥꯔꯗ ꯍꯥꯏꯔꯒ embodiment of our tragedies and contradiction꯫ ꯑꯩꯈꯣꯏꯒꯤ ꯈꯨꯟꯅꯥꯏꯁꯤꯒꯤ ꯀꯣꯟꯇ꯭ꯔꯥꯗꯤꯛꯁꯟ ꯃꯌꯥꯝ ꯂꯩꯔꯤꯕ, ꯑꯣꯟꯅ ꯇꯩꯅꯕ ꯃꯌꯥꯝꯕꯨ ꯁꯥꯒꯣꯟꯅꯔꯒ ꯈꯨꯗꯝ ꯑꯃ ꯑꯣꯏꯅ ꯍꯤꯡꯉꯤꯕ ꯄꯨꯟꯁꯤꯔꯣꯜ ꯍꯥꯏꯔꯒꯗꯤ ꯃꯅꯤꯄꯨꯔꯒꯤ ꯑꯥꯔꯇꯤꯁꯀ ꯁ꯭ꯄꯣꯔꯠꯁ ꯄꯔꯁꯟꯁꯤꯡ꯫ ꯊꯥꯒꯠꯄꯁꯨ ꯉꯝꯕ, ꯇꯧꯕꯤꯕ꯭ꯔꯁꯨ ꯇꯧꯕꯤꯗꯕ, ꯋꯥꯔꯒ ꯀꯣꯟꯇ꯭ꯔꯥꯗꯤꯛꯁꯟꯁꯦ ꯁꯤ ꯌꯥꯝ ꯂꯩꯕꯅꯦ꯫ ꯑꯗꯨꯅ ꯇꯥꯃꯣꯅ ꯍꯥꯏꯔꯕꯗ ꯃꯌꯦꯛ ꯁꯦꯡꯅ ꯍꯥꯏꯁꯤꯅ ꯅꯨꯄꯤ ꯂꯤꯂꯥ ꯇꯧꯕ ꯀꯥꯡꯕꯨꯁꯤꯅꯁꯨ ꯍꯦꯟꯅ ꯁꯣꯛꯀꯅꯤ꯫ ꯀꯩꯅꯣꯗ ꯃꯣꯏꯒꯤ ꯐꯤꯅꯥꯟꯁꯤꯌꯦꯜ ꯗꯥꯏꯃꯦꯟꯁꯟꯁꯦ ꯂꯩꯕ, ꯃꯔꯨꯑꯣꯏꯅ ꯁꯨꯃꯥꯡ ꯂꯤꯂꯥꯁꯤꯁꯨ ꯍꯧꯖꯤꯛ ꯁꯤꯊꯔꯛꯑꯦꯕ꯫ ꯃꯥꯒꯤ ꯄꯔꯐꯣꯔꯃꯤꯡꯁꯦ ꯑꯩ ꯁꯨꯝ ꯌꯦꯡꯉꯝꯃꯤꯅꯦ, ꯑꯁꯥꯝꯗꯒꯁꯨ ꯁꯤꯒꯤ ꯌꯥꯇ꯭ꯔꯥ ꯁꯤꯒꯨꯝꯕꯁꯦ ꯃꯣꯏ ꯐꯤꯕꯝ ꯑꯃ ꯆꯠꯈ꯭ꯔꯦꯕ꯫ ꯇꯥꯏꯇꯥꯅꯤꯛꯇꯒ ꯇꯧꯈꯠꯂꯛꯏꯌꯦ, ꯇꯥꯃꯣ ꯑꯃ ꯑꯐꯥꯎꯕ ꯑꯃ ꯂꯩ, ꯅꯨꯄꯥ ꯑꯃꯒꯤ꯫ ꯑꯗꯩ ꯃꯥꯅ ꯇꯧꯔꯤꯗꯨꯗꯤ ꯍꯦꯛꯇ ꯁ꯭ꯄꯦꯛꯇꯦꯀꯜ ꯇꯧꯔ ꯁ꯭ꯇꯦꯖꯇ ꯄ꯭ꯔꯗꯛꯁꯟ ꯗꯤꯖꯥꯏꯟꯗꯨꯗ ꯇꯧꯕ꯫